Pilong sa loob. Sisi. Musik kusit sisi. Musik kusit sisi. Hello everyone. Kanam talay trabo. Musik yang silly. Sana pa mo hugulan. Oh, lai. Lai. Ha, kana sang bilang pa like ng bilang mo. Kanam susah nga pa ude. Macato kape, macato magape. Oh. Yo, kadigi kape ba? La. Pamagila. Magi live se. La. Si Johan na ba? Kapag tayo dyan.
Hi, hello everyone. Good afternoon. Kanamta laitro. Like, please, like. Like. ꯑꯩꯅ ꯊꯥꯔꯤ ꯂꯥꯏꯚꯁꯦ ꯃꯇꯝ ꯆꯥꯗ꯭ꯔꯕ꯭ꯔꯥ ꯃꯤꯒ ꯑꯝꯇ ꯊꯣꯛꯂꯛꯇꯦꯌꯦ ꯃꯊꯧ ꯂꯣꯏ ꯆꯤꯟꯅꯅ ꯂꯩꯅꯔꯝ ꯃꯥꯜꯂꯦ ꯄꯨꯡ ꯀꯌꯥꯅꯣ ꯄꯨꯡ 1ꯗꯤ ꯇꯥꯔꯦ ꯏꯆꯥꯅꯨꯄꯥꯁꯨ ꯍꯜꯂꯛꯄ ꯃꯇꯝ ꯌꯧꯔꯅꯤ ꯀꯩꯇꯧꯔꯒꯦꯅꯦ ꯆꯥꯛ ꯆꯥꯗ꯭ꯔꯤꯗ ꯅꯪꯗꯤ ꯆꯥꯔꯕꯣ hello ꯏꯆꯦ hello ꯔꯣꯁꯤ
ꯎꯔꯕꯁꯤ ꯁꯣꯏꯕꯝ ꯍꯧꯖꯤꯛ ꯀꯗꯥꯏ ꯃꯐꯝꯗꯅꯣ ꯂꯩꯔꯤꯁꯦ ꯏꯆꯦ? ꯑꯣ, ꯑꯩꯅ ꯍꯧꯖꯤꯛ ꯂꯩꯔꯤꯁꯦ MP ꯗꯅꯤ꯫ ꯑꯉꯥꯡꯗꯨ ꯀꯩ ꯑꯣꯏꯅ ꯅꯥꯔꯤꯅꯣ? ꯅꯥꯕꯗꯤ ꯃꯥ ꯁꯨꯏ ꯊꯥꯔꯨꯕꯒꯤꯅꯤ꯫ ꯇꯤꯀꯥ ꯊꯥꯔꯨꯕꯒꯤꯅꯤ꯫ ꯇꯤꯀꯥ ꯊꯥꯔꯨꯕꯒꯤ ꯃꯐꯩꯒꯟꯗ ꯊꯥꯔꯨꯕꯒꯤ ꯆꯤꯛꯄꯗꯣ, ꯅꯥꯕꯗꯣ, ꯈꯥꯡꯕꯗꯣ ꯃꯥꯅ꯫ ꯍꯧꯖꯤꯛꯇꯤ ꯈꯔ ꯐꯔꯦꯗ꯫ ꯅꯣꯡꯃꯥꯏꯉꯥꯟꯕꯤ, ꯑꯣ, ꯅꯣꯡꯃꯥꯏꯉꯥꯟꯕꯤ ꯅꯪꯗꯤ ꯆꯥꯛ ꯆꯥꯔꯕꯣ? ꯎꯔꯋꯁꯤ ꯁꯣꯏꯕꯝ ꯀꯩ ꯍꯤꯟꯖꯥꯡ ꯆꯥꯒꯦ ꯆꯦ? ꯃꯌꯥꯟ ꯇꯧꯏ ꯆꯥꯗ꯭ꯔꯤ꯫ ꯎꯔꯋꯁꯤꯗꯤ ꯆꯥꯔꯕꯣ? ꯆꯥꯗ꯭ꯔꯤ, ꯊꯣꯡꯉꯤ꯫ ꯀꯩ ꯍꯤꯟꯖꯥꯡ ꯊꯣꯡꯒꯦ? ꯍꯧꯖꯤꯛꯀꯥꯟꯁꯦ ꯏꯪꯕ ꯐꯅꯔꯕꯣ? ꯀꯃꯥꯏ ꯀꯃꯥꯏ ꯇꯧꯅꯔꯤꯒꯦ? ꯅꯣꯏ ꯁꯣꯝꯗꯗꯤ ꯏꯪꯕ ꯋꯥꯠꯂꯦ, ꯑꯩꯅ ꯂꯩꯔꯤ ꯃꯐꯝꯁꯤꯗꯗꯤ꯫ ꯈꯣꯡꯅꯨꯡꯁꯤꯁꯨ ꯏꯪꯗ꯭ꯔꯦꯗ꯫ ꯍꯣꯏ, ꯍꯧꯖꯤꯛꯇꯤ ꯑꯗꯨꯝ ꯁꯪꯀ꯭ꯔꯥꯟꯇꯤ ꯀꯩꯅꯣ ꯂꯣꯏꯔꯗꯤ, ꯁꯪꯀ꯭ꯔꯥꯟꯇꯤ ꯂꯣꯏꯔꯗꯤ ꯑꯗꯨꯝ ꯏꯪꯕ ꯐꯔꯛꯑꯅꯤ, ꯐꯅꯔꯅꯤ꯫ ꯉꯔꯥꯡ ꯅꯨꯡꯗꯥꯡꯗꯤ ꯇꯨꯝꯃꯣ ꯌꯥꯗꯦꯅꯦ, ꯍꯧꯖꯤꯛꯇꯤ ꯇꯨꯝꯊꯈ꯭ꯔꯦꯁꯦ꯫ ꯅꯨꯡꯗꯥꯡ ꯆꯨꯞꯄ ꯑꯃ
ꯇꯨꯝꯗꯉꯩꯒꯤ ꯑꯗꯨꯝ ꯉꯪꯉ ꯂꯩꯕꯗꯣ ꯇꯧꯗꯨꯅ ꯂꯩꯔꯤꯅꯤ ꯁꯨꯏ ꯊꯥꯔꯨꯕꯒꯤ ꯎꯔꯕꯁꯤꯁꯦ ꯀꯗꯥꯏꯒꯤꯅꯣ ꯁꯣꯏꯕꯝ ꯎꯔꯕꯁꯤ ꯑꯩꯈꯣꯏꯒ ꯁꯣꯏꯕꯝ ꯁꯥꯒꯩ ꯃꯥꯟꯅꯩ ꯑꯩꯈꯣꯏꯁꯨ ꯁꯣꯏꯕꯝꯅꯤ ꯀꯩꯅꯣ ꯑꯩꯁꯨ ꯖꯥꯔꯤꯕꯣꯟꯒꯤꯅꯦ ꯅꯪ ꯖꯥꯔꯤꯕꯣꯟ ꯀꯗꯥꯏꯒꯤꯅꯣ ꯎꯔꯕꯁꯤ ꯖꯥꯔꯤꯕꯣꯟ ꯀꯔꯝꯕ ꯃꯐꯝꯒꯤꯅꯣ ꯑꯉꯥꯡꯁꯦ ꯃꯈꯥ ꯊꯝꯕꯤꯌꯦ ꯍꯦꯕꯤ ꯂꯣꯏꯍꯦ ꯂꯥꯏꯁ꯭ꯔꯝ ꯈꯨꯟꯒꯤ ꯏꯄꯥꯝ ꯑꯣ ꯅꯨꯄꯥ ꯃꯌꯨꯝꯅ ꯀꯗꯥꯏꯒꯤ ꯅꯨꯄꯥ ꯃꯌꯨꯝꯅ ꯀꯗꯥꯏꯗ ꯂꯥꯏꯁ꯭ꯔꯝ ꯈꯨꯟꯗ ꯁꯣꯏꯕꯝ ꯁꯥꯒꯩ ꯂꯩꯕ꯭ꯔꯥꯅꯦ ꯏꯗꯤ ꯂꯩꯔꯝꯅꯤ ꯈꯪꯗꯦ ꯑꯩꯁꯦ ꯑꯩꯒꯤꯗꯤ ꯅꯨꯄꯥ ꯃꯌꯨꯝ ꯁꯣꯏꯕꯝꯅꯤ ꯎꯔꯋꯁꯤꯁꯦ ꯀꯗꯥꯏꯗ ꯌꯨꯝ ꯄꯥꯟꯕꯅꯣ ꯁꯣꯅꯥꯏꯗ ꯑꯣ ꯂꯥꯏꯁ꯭ꯔꯝ ꯈꯨꯟꯁꯦ ꯃꯌꯥꯏ ꯂꯩꯀꯥꯏ ꯑꯣꯏꯗꯣꯏꯔꯣ ꯃꯅꯤꯡ ꯂꯩꯀꯥꯏ ꯃꯃꯥꯡ ꯂꯩꯀꯥꯏꯔ ꯎꯔꯋꯁꯤꯒꯤ ꯏꯄꯥꯝꯁꯦ ꯁꯣꯏꯕꯨꯝꯁꯦ ꯅꯨꯄꯥꯒꯤꯅꯤ ꯑꯩꯒꯤ ꯂꯥꯏꯁ꯭ꯔꯝꯅꯤ ꯑꯣ ꯑꯦ ꯑꯗꯨꯗꯤ ꯑꯩꯗꯤ ꯂꯥꯏꯁ꯭ꯔꯝ ꯑꯩꯒ ꯃꯥꯟꯅꯔꯦ ꯑꯗꯨꯗꯤ ꯑꯩꯁꯨ ꯅꯨꯄꯤ ꯃꯌꯨꯝꯗꯤ ꯏꯄꯥꯝꯒꯤꯅ ꯂꯥꯏꯁ꯭ꯔꯝꯅꯤ ꯅꯨꯄꯥ ꯃꯌꯨꯝꯒꯤ ꯁꯣꯏꯕꯝ ꯌꯥꯝ ꯃꯥꯟꯅꯔꯝꯃꯦ ꯃꯅꯤꯡ ꯑꯣ ꯂꯥꯏꯁ꯭ꯔꯝꯗꯤ ꯃꯅꯤꯡꯗ ꯂꯥꯏꯁ꯭ꯔꯝ ꯁꯥꯒꯩꯁꯦ ꯌꯥꯝꯗꯤ ꯌꯥꯝꯕꯅꯤꯕ ꯌꯥꯝꯃꯟꯗꯅ ꯂꯥꯏꯁ꯭ꯔꯝ ꯁꯥꯒꯩꯁꯦ ꯑꯗꯨꯅ ꯈꯥꯏꯗꯣꯛꯅꯔꯤꯗꯨꯅꯤ ꯌꯥꯝꯃꯟꯈꯤꯔꯦ ꯑꯗꯨꯅ ꯀꯩ ꯑꯩꯁꯦ ꯂꯥꯏꯚ ꯆꯠꯄ ꯈꯨꯗꯤꯡꯒꯤ ꯍꯀꯥꯝꯁꯦ ꯍꯦꯛꯇ ꯆꯜꯂꯤ ꯍꯀꯥꯝꯁꯦ ꯍꯦꯛꯇ ꯌꯥꯝꯃꯤ ꯑꯗꯨꯅꯤ ꯌꯥꯝꯃꯦ ꯁꯤꯒꯗꯤ ꯏꯪꯕ ꯐꯔꯁꯨ ꯏꯪꯕ ꯐꯒꯠꯂꯛꯑꯁꯨ ꯅꯨꯡꯁꯤꯠꯁꯤꯗꯤ ꯑꯗꯨꯝ ꯁꯤꯠꯇꯅ ꯑꯗꯨꯝ ꯂꯩ ꯅꯨꯡꯁꯤꯠ ꯁꯤꯠꯄꯁꯦ ꯌꯥꯝ ꯅꯨꯡꯉꯥꯏꯇꯦ ꯑꯣꯂꯥꯡ ꯊꯥꯗꯕꯨꯗꯤ ꯁꯤꯠꯂꯗꯤ
ꯐꯕ ꯑꯣꯂꯥꯡ ꯊꯥꯗꯨꯁꯨ ꯁꯤꯠꯂꯤ ꯁꯤꯗꯗꯣ ꯑꯗꯨꯏꯁꯨ ꯏꯪꯊꯝꯊꯥꯁꯤꯁꯨ ꯑꯗꯨꯝ ꯁꯤꯠꯇꯅ ꯑꯗꯨꯝ ꯂꯩ ꯅꯨꯡꯉꯥꯏꯇꯦ ꯅꯨꯡꯁꯤꯠꯁꯤꯒꯤ ꯈꯜꯂꯨꯔꯒꯗꯤ ꯂꯥꯏꯁ꯭ꯔꯝꯈꯣꯡꯒꯤ ꯋꯥꯡꯗꯅꯦ ꯁꯣꯏꯕꯝ ꯂꯩꯀꯥꯏꯗꯨꯗꯤ ꯃꯥꯅꯤ ꯃꯥꯅꯤ ꯁꯣꯏꯕꯝ ꯂꯩꯀꯥꯏꯗꯨ ꯑꯗꯨꯅꯤ ꯂꯥꯏꯁ꯭ꯔꯝꯈꯣꯡꯒꯤ ꯋꯥꯡꯗꯅꯤ ꯑꯩꯈꯣꯏ ꯏꯃꯥꯒꯤ ꯏꯄꯥꯝꯁꯤꯁꯨ ꯁꯣꯏꯕꯝ ꯂꯩꯀꯥꯏꯅꯤ ꯁꯣꯏꯕꯝ ꯂꯩꯀꯥꯏ ꯅꯠꯇꯦ ꯂꯥꯏꯁ꯭ꯔꯝꯈꯨꯟꯅꯤ ꯑꯩꯒꯤ ꯏꯃꯥ ꯑꯩ ꯄꯣꯛꯄ ꯏꯃꯥꯗꯣ ꯑꯗꯨꯒꯤ ꯃꯄꯥꯝꯁꯨ ꯂꯥꯏꯁ꯭ꯔꯝꯈꯨꯟꯗꯅꯦꯕ ꯆꯦꯒꯤ ꯕ꯭ꯂꯣꯛ ꯎꯔꯦ ꯑꯗꯨꯒꯤ ꯈꯪꯉꯤ ꯅꯣꯏ ꯈꯨꯟꯗꯣ ꯍꯣꯏ ꯑꯩꯅꯁꯨ ꯑꯗꯨꯝ ꯌꯨꯝ ꯆꯠꯄꯗ ꯑꯗꯨꯝ ꯑꯩꯒꯤ ꯑꯩꯈꯣꯏ ꯏꯆꯝꯗꯣ ꯑꯗꯨꯝ ꯊꯥꯒꯠꯂꯛꯄꯅꯦ ꯕ꯭ꯂꯣꯛꯇ ꯑꯇꯩꯗꯤ ꯀꯅꯥꯝ ꯂꯥꯛꯄꯤꯗ꯭ꯔꯦ ꯂꯥꯏꯚꯁꯦ ꯑꯣ ꯂꯥꯏꯁ꯭ꯔꯝꯈꯨꯟ ꯀꯗꯥꯏ ꯑꯩꯈꯣꯏ ꯃꯃꯥꯗꯤ ꯂꯥꯏꯁ꯭ꯔꯝꯈꯨꯟ ꯄꯨꯔꯥ ꯃꯅꯤꯡꯁꯨ ꯑꯣꯏꯗꯦ ꯃꯌꯥꯏ ꯂꯩꯀꯥꯏ ꯍꯥꯏꯇꯥꯔꯦ ꯃꯌꯥꯏ ꯂꯩꯀꯥꯏ ꯍꯥꯏꯒꯗ꯭ꯔꯥ ꯀꯩꯅꯣ ꯃꯌꯥꯏ ꯂꯩꯀꯥꯏ ꯃꯪꯗ ꯀꯞꯁꯤꯜꯂꯛꯏ ꯌꯦꯡꯉꯨ ꯃꯣꯏꯁꯨ ꯂꯛꯅꯅ ꯁꯥꯟꯅꯔꯝꯅꯦꯕ ꯑꯗꯨꯅ ꯃꯣꯏ ꯑꯃꯨꯛꯁꯨ ꯀꯞꯍꯜꯂꯤ ꯑꯃꯨꯛꯁꯨ ꯅꯣꯛꯍꯜꯂꯤ ꯇꯧꯅ ꯇꯨꯝ ꯂꯦꯡꯒꯅꯨ ꯇꯨꯝ ꯅꯨꯡꯗꯥꯡ ꯇꯨꯝꯗꯕꯩ ꯋꯥꯖꯔꯝꯃꯤ ꯃꯥ ꯅꯨꯡꯇꯤꯗꯤ ꯇꯧꯔꯤꯁꯦ ꯇꯨꯝ ꯊꯥ ꯀꯌꯥ ꯐꯥꯔꯒꯦ ꯑꯉꯥꯡꯁꯦ ꯊꯥ 1.5ꯃꯨꯛ ꯐꯥꯔꯤꯗ
ꯄꯨꯡ ꯀꯌꯥ ꯇꯥꯔꯦ? ꯄꯨꯡ 1ꯒ ꯑꯣꯏꯕꯁꯤ ꯁꯣꯏꯕꯝ ꯅꯨꯡꯇꯤꯒꯤ ꯇꯧꯕ꯭ꯔꯣ ꯂꯥꯏꯚꯁꯦ? ꯑꯩ ꯅꯨꯡꯇꯤꯒꯤꯕꯨꯗꯤ ꯇꯧꯗꯦꯗ. ꯑꯗꯨꯝ ꯂꯥꯏꯚꯁꯦ ꯑꯩꯅ ꯍꯧꯒꯠꯂꯛꯄꯁꯤꯁꯨ ꯀꯨꯏꯗ꯭ꯔꯤ. ꯍꯥꯟꯅꯗꯤ ꯍꯥꯏꯗꯤ ꯂꯥꯏꯚꯁꯦ ꯇꯧꯕꯁꯦ ꯍꯩꯇꯦꯕꯀꯣ. ꯑꯗꯣ ꯅꯨꯃꯤꯠ 9 humnidagidi hꯧꯒꯠꯂꯛꯑꯦ ꯑꯩꯁꯦ ꯇꯧꯕ. ꯂꯥꯏꯚ ꯗꯦꯂꯤꯕꯨꯗꯤ ꯊꯥꯗꯦ. ꯑꯗꯨꯝ ꯅꯣꯡꯃ ꯀꯥꯟꯅꯔꯒ ꯑꯗꯨꯃꯥꯏꯅ ꯑꯗꯨꯝ ꯇꯧꯕꯁꯨ ꯌꯥꯎꯋꯤ. ꯗꯦꯂꯤꯒꯤ ꯊꯥꯕꯗꯨꯗꯤ ꯇꯧꯗꯦꯗ. ꯉꯔꯥꯡꯗꯤ ꯊꯥꯍꯧꯗꯦ. ꯉꯁꯤ ꯊꯥꯔꯤꯁꯤꯅꯤ. ꯅꯍꯥꯟ ꯊꯥꯏ. ꯕꯁꯤ ꯁꯣꯏꯕꯝ ꯆꯥꯛ ꯑꯝꯇ ꯆꯥꯔꯨꯈꯤꯒꯦꯀꯣ ꯆꯠꯂꯦ ꯕꯥꯏ. ꯍꯣꯏ ꯆꯥꯊꯣꯛꯑꯣ ꯆꯥꯛ ꯆꯥꯅ ꯃꯇꯝꯅꯤ. ꯑꯩꯁꯨ ꯏꯆꯥ ꯅꯨꯄꯥ ꯍꯜꯂꯛꯑꯒ ꯄꯨꯟꯅ ꯆꯥꯃꯤꯟꯅꯗꯧ ꯉꯥꯏ ꯂꯩꯔꯦ. ꯃꯄꯥꯗꯤ ꯆꯥꯔ ꯆꯠꯈꯔꯦ ꯗ꯭ꯌꯨꯇꯤ. ꯑꯩꯗꯤ ꯀꯅꯥꯝ ꯂꯩꯇ꯭ꯔꯕꯣ? ꯁꯤ ꯌꯥꯝ ꯀꯨꯏꯅꯁꯨ ꯕ꯭ꯂꯣꯛꯁꯦ ꯂꯥꯏꯚꯁꯦ ꯊꯥꯔꯔꯣꯏꯒꯦ. ꯄꯨꯡ 1:30 ꯍꯧꯖꯤꯛ ꯄꯨꯡ ꯀꯌꯥꯅꯣ ꯇꯥꯔꯤꯁꯦ? ꯄꯨꯡ 1:13 1:30 ꯇꯧꯔ ꯄꯨꯡ 1:30 ꯊꯥꯔꯒꯦ. ꯂꯣꯏꯁꯤꯜꯂꯅꯤꯅ. Kanana tawimone? Kinana tawiba? Jo. Tumo. Tuh. Kapakan ka? Hi, kanano sangayse like nambiramo nusibiduna khangisidi tum ina thaje pungkhamundi phajare.
ꯃꯤꯒ ꯆꯪꯉꯛꯇꯦꯗ ꯂꯣꯏꯁꯤꯜꯂꯁꯤꯔ ꯈꯪꯗꯦ ꯇꯟꯖꯜꯂꯦ ꯁꯤ ꯈꯥꯝ ꯂꯩꯔꯦ ꯁꯥꯏꯠ ꯑꯃ ꯇꯧꯔꯒ ꯁꯨꯃꯥꯏꯅ ꯅꯝꯃꯒ ꯑꯗꯨꯝ ꯑꯉꯥꯡ ꯑꯉꯥꯡꯒꯤ ꯄꯨꯟꯁꯤ ꯀꯥꯏꯁꯦ ꯅꯨꯡꯉꯥꯏꯈ꯭ꯔ ꯄꯣꯠꯅꯤ ꯇꯨꯝꯒꯅꯤ ꯍꯤꯞꯀꯅꯤ ꯉꯥꯏꯍꯥꯛ ꯁꯥꯟꯅꯒꯅꯤ ꯆꯥꯒꯅꯤ ꯊꯛꯑꯅꯤ ꯐꯥꯏꯔꯅꯤ ꯍꯥꯠꯂꯅꯤ ꯃꯣꯏꯒꯤ ꯁꯤꯅ ꯂꯣꯏꯔꯦ ꯇꯦꯟꯁꯟ ꯀꯥꯏꯗꯣ ꯀꯩꯝꯇ ꯂꯩꯔꯣꯏꯗ꯭ꯔꯕꯅꯤꯀꯣ ꯑꯉꯥꯡ ꯑꯣꯏꯔꯤꯉꯩ ꯄꯨꯟꯁꯤ ꯀꯥꯏꯁꯦ ꯈꯪꯉꯤ ꯋꯥꯏꯗ ꯌꯨꯇꯨꯕꯁꯤ ꯊꯕꯛ ꯑꯃ ꯑꯣꯏ ꯂꯩꯔꯦ ꯍꯥꯡꯖꯜꯂꯒ ꯇꯧꯕꯅꯤꯅ ꯑꯩꯕꯨ ꯃꯨꯠꯊꯠꯂꯁꯤꯔ ꯈꯪꯗꯦ ꯑꯃ ꯌꯥꯎꯁꯜꯂꯦ ꯃꯤꯁꯨ ꯑꯝꯇ ꯂꯥꯛꯇꯦ ꯄꯨꯡ ꯀꯌꯥ ꯇꯥꯔꯦ ꯄꯨꯡ 1:19 ꯀꯩꯅꯣ ꯀꯩ ꯀꯞꯄꯤꯅꯣ ꯃꯥꯁꯦ ꯅꯥꯟꯅ ꯑꯃꯨꯛ ꯆꯤꯛꯂꯛꯅ ꯀꯞꯄꯛꯄ ꯃꯥꯜꯂꯦ ꯑꯃꯨꯛ ꯈꯪꯄ꯭ꯔꯦꯛ ꯈꯪꯅ ꯀꯞꯄꯤꯌꯦ ꯈꯪꯉꯒ ꯇꯨꯝ